ꯂꯥꯏꯖꯂꯦꯝꯕꯤ ꯄ꯭ꯔꯣꯐꯦꯁꯔ ꯍꯥꯏꯔꯤꯕ ꯋꯥꯔꯤꯁꯤꯒꯤ ꯑꯍꯥꯟꯕ ꯇꯥꯡꯀꯛ, ꯑꯅꯤꯁꯨꯕ ꯇꯥꯡꯀꯛ ꯑꯃꯗꯤ ꯑꯍꯨꯝꯁꯨꯕ ꯇꯥꯡꯀꯛ ꯃꯤꯌꯥꯝꯗ ꯈꯨꯠꯁꯤꯟꯅꯈ꯭ꯔꯕꯒꯤ ꯃꯇꯨꯡ, ꯃꯔꯤꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯝꯅꯃꯛ ꯇꯥꯃꯤꯟꯅꯁꯤ꯫ ꯊꯥꯖ, ꯅꯪꯒꯤꯁꯦ ꯀꯣꯂꯦꯖ ꯀꯦꯝꯄꯁꯁꯤꯗ ꯂꯥꯛꯑꯒ ꯌꯥꯝꯅ ꯐꯥꯎꯕꯒꯤ ꯋꯥꯅꯤꯅꯦ ꯍꯥ? ꯌꯥꯝꯅ ꯐꯥꯎꯕꯒꯤ ꯋꯥꯅꯦꯕ꯫ ꯅꯨꯄꯤ ꯑꯉꯥꯡꯅꯤ ꯀꯤꯗꯅ ꯍꯟꯖꯈꯤꯅꯤ ꯀꯥꯏꯅ ꯈꯜꯂꯤꯕ ꯍꯥꯏꯕꯗꯨꯔꯣ ꯅꯍꯥꯛꯀꯤꯁꯦ ꯍꯥ? ꯄ꯭ꯔꯤꯟꯁꯤꯄꯥꯜꯅ, ꯊꯥꯖ, ꯊꯥꯖꯁꯦ, ꯇꯣꯛꯑꯁꯦ, ꯇꯣꯛꯑꯁꯦ, ꯌꯥꯔꯦꯁꯦ, ꯇꯣꯛꯑꯁꯦ꯫ ꯊꯥꯖꯅ, ꯁꯥꯔ, ꯃꯊꯣꯡ ꯃꯔꯝ ꯈꯪꯗꯕ ꯀꯣꯂꯦꯖ ꯀꯦꯝꯄꯁꯇ ꯃꯔꯤ ꯂꯩꯅꯗꯕꯁꯤꯡ ꯆꯪꯍꯟꯒꯅꯨ꯫ ꯑꯣꯖꯥꯗ ꯀꯔꯤ ꯂꯣꯟꯆꯠ ꯊꯛꯁꯤ ꯈꯥꯁꯤ ꯈꯪꯗꯕ ꯑꯁꯤꯒꯨꯝꯕ ꯃꯤꯁꯤꯡ ꯆꯪꯍꯟꯗꯕꯅ ꯐꯒꯅꯤ ꯁꯥꯔ꯫ ꯔꯥꯖꯦꯁ ꯄꯥꯔꯇꯤ ꯆꯦꯟꯖꯜꯂꯛꯏ ꯊꯥꯖ ꯇꯝꯅ꯫ ꯔꯥꯖꯦꯁꯅ ꯃꯈꯨꯠꯅ ꯈꯠꯇꯨꯅ ꯂꯦꯞꯄꯣ, ꯆꯪꯉꯛꯀꯅꯨ ꯍꯥꯏꯕꯒꯨꯝ ꯈꯥꯝꯃꯤ꯫ ꯔꯥꯖꯦꯁ, ꯄ꯭ꯔꯤꯟꯁꯤꯄꯥꯜ ꯁꯥꯔ, ꯃꯍꯥꯛ ꯑꯁꯤ ꯀꯅꯥꯅꯣ? ꯌꯥꯝꯅ ꯐꯥꯎꯅ ꯇꯧꯔꯤꯕ ꯑꯁꯦ ꯃꯍꯥꯛ ꯀꯅꯥꯅꯣ? ꯄ꯭ꯔꯤꯟꯁꯤꯄꯥꯜꯅ ꯊꯥꯖꯗ ꯌꯦꯡꯂꯒ ꯃꯍꯥꯛ ꯑꯁꯤ ꯍꯥꯏꯒꯦ ꯇꯧꯕꯒ ꯇꯥꯟꯖꯥꯗꯨꯗ ꯄꯨꯂꯤꯁ ꯈꯔ ꯆꯪꯉꯛꯏ ꯀꯣꯂꯦꯖꯇ꯫ ꯔꯥꯖꯦꯁ ꯄꯥꯔꯇꯤ ꯑꯃꯅ, "ꯕꯣꯁ, ꯄꯨꯂꯤꯁ ꯂꯥꯛꯑꯦ, ꯆꯪꯉꯛꯑꯦ, ꯆꯠꯅꯕ ꯇꯧꯔꯁꯤ, ꯃꯤꯁꯨ ꯂꯣꯏ ꯌꯦꯡꯅ ꯂꯩꯔꯦ꯫" ꯔꯥꯖꯦꯁꯅ, "ꯑꯩꯅ ꯄꯨꯂꯤꯁ ꯎꯔꯒ ꯀꯤꯔꯒ ꯆꯦꯟꯒꯗ꯭ꯔꯣ ꯍꯥ? ꯄꯨꯂꯤꯁꯇ ꯄꯥꯎ ꯄꯤꯔꯕꯣ?" ꯄ꯭ꯔꯤꯟꯁꯤꯄꯥꯜ, "ꯔꯥꯖꯦꯁ, ꯑꯩ ꯄꯤꯗꯦ, ꯑꯩ ꯁꯨꯡꯄꯤ ꯄꯤꯗꯦ꯫" ꯔꯥꯖꯦꯁꯅ, "ꯌꯥꯔꯦ ꯄ꯭ꯔꯤꯟꯁꯤꯄꯥꯜ ꯁꯥꯔ, ꯅꯍꯥꯛ ꯑꯩꯒꯤ ꯄꯋꯥꯔ, ꯑꯩꯅ ꯀꯩꯗꯧꯔꯛꯄ ꯉꯝꯕ ꯍꯥꯏꯕꯗꯣ ꯅꯍꯥꯛ ꯅꯃꯤꯠ ꯊꯤꯠꯅ ꯌꯦꯡꯉꯣ꯫ ꯍꯦ, ꯅꯪꯁꯨ ꯅꯨꯄꯤ ꯀꯣ, ꯅꯍꯥꯛꯁꯨ ꯑꯩ ꯀꯅꯥꯅꯣ ꯍꯥꯏꯕꯗꯣ ꯅꯍꯥꯛ ꯅꯃꯤꯠ ꯊꯤꯠꯅ ꯌꯦꯡꯉꯨ꯫ ꯉꯁꯤꯒꯤꯗꯤ ꯑꯩ ꯍꯟꯈ꯭ꯔꯒꯦ꯫" ꯃꯐꯝ ꯑꯗꯨꯗꯒꯤ ꯔꯥꯖꯦꯁ ꯄꯥꯔꯇꯤ ꯒꯥꯔꯤ ꯊꯧꯗꯣꯛꯇꯨꯅ ꯊꯣꯛꯈꯤ꯫ ꯄ꯭ꯔꯤꯟꯁꯤꯄꯥꯜ ꯃꯅꯥꯛꯇ ꯇꯥꯔꯤꯕ ꯆꯦꯁꯤꯡ ꯑꯗꯨ ꯈꯣꯝꯒꯠꯂꯤ, ꯑꯗꯨꯒ ꯇꯞꯅ ꯍꯥꯏꯔꯛꯏ꯫ ꯄ꯭ꯔꯤꯟꯁꯤꯄꯥꯜ, "ꯊꯥꯖ, ꯅꯍꯥꯛꯀꯤ ꯅꯊꯧꯅꯥ, ꯅꯍꯥꯛꯀꯤ ꯅꯔꯤꯡꯖꯦꯜ ꯑꯩꯍꯥꯛ ꯊꯥꯒꯠꯂꯤ꯫ ꯑꯗꯨꯕꯨ ꯅꯍꯥꯛ ꯃꯈꯣꯏꯒ ꯂꯝꯕꯥ ꯇꯧꯒꯅꯨ꯫ ꯃꯈꯣꯏ ꯑꯁꯤꯗꯤ ꯁꯦꯜꯇꯒꯤ ꯈꯟꯕ, ꯇꯨꯡꯒꯤ ꯍꯥꯏꯕ ꯑꯃꯠꯇ ꯌꯦꯡꯗꯕ ꯀꯥꯡꯕꯨꯅꯤ, ꯅꯍꯥꯛ ꯆꯦꯛꯁꯤꯜꯂꯨ꯫" ꯊꯥꯖꯅ, "ꯁꯥꯔ, ꯑꯆꯨꯝꯕꯒꯤꯗꯃꯛ ꯁꯤꯕ ꯀꯤꯕ ꯃꯤ ꯅꯠꯇꯦ꯫ ꯐꯔꯦ, ꯑꯩ ꯆꯠꯂꯨꯈꯤꯒꯦ꯫" ꯐꯨꯔꯤꯠꯈꯥꯎꯗꯒꯤ ꯄꯤꯝꯄꯣ ꯑꯃ ꯆꯠ ꯁꯠꯇꯣꯛꯑꯒ ꯆꯨꯞꯄꯒ ꯊꯥꯖ ꯇꯨꯃꯤꯟꯅ ꯊꯣꯛꯈꯤ꯫ ꯂꯥꯏꯖ, "ꯏꯇꯥ, ꯏꯇꯥ, ꯅꯍꯥꯛ ꯁꯥꯎꯕ꯭ꯔꯥ ꯉꯁꯥꯏ ꯑꯩ ꯍꯥꯏꯕꯗꯣ?" ꯊꯣꯏꯕꯤꯅ, "ꯍꯦꯔꯥ, ꯀꯩꯒꯤ ꯁꯥꯎꯗꯣꯏꯅꯣ? ꯁꯥꯎꯗꯦ꯫ ꯑꯩ ꯁꯥꯎꯕ ꯍꯩꯕ ꯃꯤ ꯅꯠꯇꯦꯗ꯫" ꯂꯥꯏꯖꯅ, "ꯃꯤ ꯃꯥꯡꯗꯨꯗ ꯍꯥꯏꯗ ꯌꯥꯗꯕꯒꯤ ꯑꯩꯁꯨ ꯍꯥꯏꯕꯅꯦꯕ, ꯅꯍꯥꯛ ꯁꯥꯎꯒꯅꯨꯀꯣ꯫" ꯊꯣꯏꯕꯤꯅ, ꯁꯥꯎꯗꯦꯗ, ꯑꯗꯨꯃꯥꯏꯅ ꯍꯥꯏꯕꯤꯕꯗꯣ ꯑꯩꯒꯤꯗꯤ ꯂꯥꯏꯕꯛ ꯐꯕꯅꯦ꯫" ꯂꯥꯏꯖꯅ, "ꯐꯔꯦ, ꯑꯗꯣ ꯆꯠꯅꯕ ꯇꯧꯔꯁꯤꯔꯥ?" ꯊꯣꯏꯕꯤꯅ, "ꯑꯗꯣ ꯉꯁꯥꯏ ꯑꯩꯕꯨ ꯀꯟꯕꯤꯕꯗꯣ ꯀꯅꯥꯅꯣ?" ꯂꯥꯏꯖꯅ, "ꯑꯁ, ꯑꯗꯨꯅꯦ ꯃꯌꯥꯝꯅ ꯂꯦꯝꯕ ꯂꯦꯝꯕ ꯍꯥꯏꯗꯣ꯫ ꯌꯥꯝ ꯐꯕꯅꯦ ꯏꯇꯥ ꯃꯍꯥꯛꯇꯣ꯫ ꯃꯁꯛꯀꯁꯨ ꯌꯥꯝ ꯐꯖꯕꯅꯦ, ꯌꯥꯝ ꯏꯪꯕꯅꯦ꯫ ꯃꯌꯥꯝꯅ ꯉꯥꯎꯅꯩꯅꯦ꯫ ꯑꯗꯣ ꯅꯩꯁꯤꯜꯂꯤꯍꯦ ꯉꯁꯥꯏꯗꯣ ꯃꯥꯅ꯫" ꯊꯣꯏꯕꯤꯅ, "ꯍꯦꯔꯥ, ꯑꯗꯨꯏ ꯅꯠꯇꯦꯗ, thanks ꯍꯥꯏꯔꯝꯒꯦ ꯇꯧꯕꯅꯦ ꯑꯩꯁꯨ꯫" ꯂꯥꯏꯖꯅ, "ꯍꯣꯏꯅꯦ, ꯍꯥꯏꯕ ꯌꯥꯏ ꯏꯇꯥꯎ, ꯍꯥꯏꯕ ꯌꯥꯏꯌꯦ ꯚꯥꯏ꯫" ꯊꯣꯏꯕꯤꯅ, "ꯑꯗꯨꯒ ꯑꯃꯒ, ꯅꯍꯥꯛꯇꯤ ꯏꯇꯥ, ꯅꯣꯏ ꯕꯕꯥꯗꯣ ꯖꯔꯅꯦꯂꯤꯁ ꯑꯣꯏꯕꯅꯤꯅ ꯈꯔ ꯈꯪꯉꯝꯕꯁꯨ ꯌꯥꯏ꯫ ꯉꯁꯥꯏ ꯅꯨꯄꯥ ꯒꯥꯔꯤꯒ ꯀꯟꯅ ꯊꯧꯖꯤꯜꯂꯛꯄꯗꯣ, ꯑꯗꯨ ꯀꯅꯥꯅꯣ ꯏꯇꯥꯎ? ꯅꯪ ꯈꯪꯕ꯭ꯔꯣ?" ꯂꯥꯏꯖꯅ ꯍꯪꯂꯛꯂꯤꯕ ꯃꯇꯧꯗꯨꯗ ꯁꯠ ꯂꯩꯊꯣꯛꯏ꯫ "ꯈꯪꯗ꯭ꯔꯦ ꯏꯇꯥ, ꯑꯗꯨꯗꯤ ꯂꯥꯛꯑꯣ, ꯅꯪ ꯍꯥꯏꯅꯤꯗꯣ ꯍꯥꯏꯔꯝꯃꯣ, ꯆꯠꯅꯕ ꯇꯧꯔꯁꯤ, ꯑꯗꯨꯒ ꯃꯇꯝ ꯊꯦꯡꯈꯤꯅꯤ꯫" ꯁꯣꯝꯗ ꯂꯦꯝꯕꯅꯗꯤ ꯅꯥꯕꯗꯒꯤ ꯆꯩꯅꯥꯗꯣ ꯈꯥꯡꯕ ꯉꯝꯗꯗꯅ ꯅꯥꯍꯦꯔꯒ ꯂꯩꯔꯝꯃꯤ꯫ ꯌꯥꯝꯅ ꯋꯥꯅ ꯀ꯭ꯂꯥꯁꯔꯨꯝꯗꯒꯤ ꯊꯣꯛꯂꯛꯏ꯫ ꯂꯥꯏꯖ ꯑꯃꯗꯤ ꯊꯣꯏꯕꯤ ꯆꯪꯉꯛꯇꯨꯅ, "ꯍꯥꯏꯐꯦꯠꯇꯪ ꯉꯥꯏꯕꯤꯈꯣꯕ꯫" ꯊꯣꯏꯕꯤꯅ, "ꯉꯁꯥꯏ ꯑꯩ ꯁꯣꯏꯈ꯭ꯔꯦ, ꯁꯥꯎꯕꯤꯕ ꯌꯥꯗꯦꯀꯣ꯫" ꯂꯥꯏꯖꯅ ꯑꯃꯨꯛ ꯃꯅꯤꯡꯗꯒꯤ ꯅꯨꯡꯁꯤ ꯃꯥꯏꯊꯣꯡ ꯑꯣꯏꯖꯔꯤꯕ ꯂꯦꯝꯕꯒꯤ ꯃꯥꯏꯊꯣꯡ ꯑꯗꯨ ꯌꯦꯡꯗꯨꯅ ꯂꯥꯏꯖꯗꯤ ꯃꯃꯣꯟ ꯃꯃꯣꯟ ꯅꯣꯛꯆꯔꯤ꯫ ꯊꯣꯏꯕꯤꯅ, "ꯑꯩ ꯍꯥꯏꯖ ꯇꯥꯗ꯭ꯔꯣ ꯅꯪ ꯉꯁꯥꯏꯒꯤꯗꯣ ꯊꯥꯒꯠꯆꯔꯤ, thanks ꯍꯥꯏꯔꯤꯁꯦ?" ꯂꯦꯝꯕꯅ, "ꯌꯥꯔꯅꯤ ꯍꯥꯏꯗ꯭ꯔꯒꯁꯨ, ꯃꯤꯑꯣꯏꯕ ꯑꯃ ꯑꯣꯏꯕꯒꯤ ꯃꯇꯦꯡ ꯄꯥꯡꯐꯝ ꯊꯣꯛꯑꯦꯅ ꯑꯩꯍꯥꯛꯁꯨ ꯄꯥꯡꯖꯕꯅꯤ, ꯃꯗꯨꯗ ꯑꯗꯨ ꯍꯥꯏꯔꯁꯨ ꯀꯩꯁꯨ ꯑꯀꯥꯏꯕ ꯂꯩꯇꯦ꯫" ꯇꯥꯟꯖꯥꯗꯨꯗ ꯈꯪꯍꯧꯗ, "ꯍꯩ, ꯅꯣꯏꯗꯤ ꯀꯩꯗꯧꯔꯤꯕ? ꯀꯣꯂꯦꯖ ꯄꯨꯝꯕꯒꯤ ꯃꯤ ꯄꯨꯝꯅꯃꯛ ꯆꯠꯈ꯭ꯔꯦ, ꯑꯗꯨꯒ ꯅꯈꯣꯏ ꯀꯩꯗꯧꯔꯤꯕ, ꯍꯥ?" ꯊꯣꯏꯕꯤ ꯑꯃꯗꯤ ꯂꯥꯏꯖ ꯁꯠ ꯂꯩꯊꯣꯔꯛꯄꯗ ꯊꯥꯖ ꯌꯥꯝ ꯁꯥꯎꯅ ꯂꯦꯞꯇꯨꯅ ꯂꯩꯔꯝꯃꯤ꯫ ꯂꯦꯝꯕꯅ, "ꯑꯁ, ꯑꯃꯨꯛ ꯇꯧꯗꯣꯔꯕ꯭ꯔꯥ ꯗꯁꯥꯁꯦ?" ꯍꯥꯏꯗꯨꯅ, "ꯃꯤꯁ, ꯑꯩ" ꯍꯥꯏꯔꯒ ꯃꯀꯣꯛ ꯀꯣꯠꯂꯒ ꯍꯥꯏꯔꯛꯀꯦ ꯇꯧꯕꯗ ꯊꯥꯖꯅ, "ꯅꯍꯥꯛ ꯀꯅꯥꯅꯣ ꯍꯥꯏꯕ ꯑꯩ ꯃꯁꯛ ꯃꯨꯟꯅ ꯈꯪꯉꯤ꯫ ꯈꯪꯕ꯭ꯔꯥ? ꯅꯍꯥꯛ ꯉꯁꯤꯗꯒꯤ ꯀꯣꯂꯦꯖ ꯑꯁꯤꯗ ꯂꯥꯛꯄ ꯌꯥꯔꯣꯏ꯫ ꯅꯍꯥꯛ ꯀꯣꯂꯦꯖ ꯑꯁꯤꯗꯒꯤ ꯈꯨꯗꯛ ꯑꯁꯤꯗꯒꯤ ꯅꯍꯥꯛ ꯀꯣꯂꯦꯖ ꯑꯁꯤꯗꯒꯤ ꯇꯥꯟꯊꯣꯛꯂꯕꯅꯤ꯫" ꯇꯥꯟꯖꯥꯗꯨꯗ ꯃꯃꯥꯟꯅꯕ ꯊꯣꯏꯕꯁꯨ ꯆꯦꯟꯖꯜꯂꯛꯏ꯫ "ꯏꯇꯥꯎ, ꯏꯇꯥꯎ, ꯀꯩꯗꯧꯔꯒꯦ?" ꯊꯥꯖꯅ, "ꯍꯦ, ꯃꯃꯥꯟꯅꯕ ꯁꯥꯕ ꯊꯣꯏꯕ, ꯅꯪꯒꯤ ꯅꯃꯥꯟꯅꯕꯁꯦ ꯅꯨꯄꯤ ꯑꯉꯥꯡꯅ ꯀꯥꯔꯟ ꯌꯥꯝꯅ ꯇꯥꯕ ꯃꯤꯅꯤ꯫ ꯃꯁꯤ ꯀꯣꯂꯦꯖ ꯑꯁꯤꯗꯒꯤ ꯇꯥꯟꯊꯣꯛꯂꯕꯅꯤ꯫" ꯊꯣꯏꯕꯤꯅ, "ꯃꯤꯁ, ꯑꯩ ꯀꯩꯅꯣꯝꯇ꯫" ꯊꯥꯖꯅ, "ꯌꯥꯔꯦ, ꯈꯪꯉꯦ꯫ ꯅꯈꯣꯏꯁꯨ ꯆꯠꯈ꯭ꯔꯣ꯫ ꯌꯥꯝ ꯊꯨꯅ ꯆꯠꯈ꯭ꯔꯣ꯫ ꯆꯠꯂꯣ ꯍꯥꯏꯔꯤꯕꯁꯤꯅꯤ, ꯃꯐꯝ ꯑꯁꯤꯗꯒꯤ ꯌꯥꯝ ꯊꯨꯅ ꯆꯠꯈ꯭ꯔꯣ꯫" ꯂꯥꯏꯖꯅ, "ꯃꯤꯁ꯫" ꯊꯥꯖꯅ, "ꯑꯩꯅ ꯆꯠꯈ꯭ꯔꯣꯗꯤ ꯆꯠꯈ꯭ꯔꯣꯗꯅ, ꯌꯥꯝ ꯊꯨꯅ ꯆꯠꯈ꯭ꯔꯣ꯫" ꯂꯦꯝꯕ ꯈꯥꯡꯕ ꯉꯝꯗ꯭ꯔꯦ꯫ ꯃꯤꯠꯂꯨꯗꯒꯤ ꯄꯤꯔꯥꯡꯗꯣ ꯕꯦꯒꯇꯣ ꯄꯥꯏꯔꯒ ꯃꯐꯝ ꯑꯗꯨꯗꯒꯤ ꯆꯦꯟꯊꯣꯛꯈꯤ꯫ ꯊꯣꯏꯕ, "ꯏꯇꯥꯎ, ꯏꯇꯥꯎ ꯂꯦꯝꯕ, ꯂꯦꯝꯕ!" ꯍꯥꯏꯗꯨꯅ ꯇꯥꯟꯅꯗꯨꯅ ꯃꯅꯤꯡꯗ ꯆꯠꯈꯤ, ꯆꯦꯟꯈꯤ ꯃꯍꯥꯛꯁꯨ꯫ ꯑꯁꯨꯝꯅ ꯑꯊꯦꯡꯕ ꯑꯍꯤꯡꯒꯤ ꯃꯇꯝꯅꯤ꯫ ꯃꯃꯥꯏ ꯑꯗꯨꯅ ꯃꯊꯛꯇ ꯌꯦꯡꯈꯠꯄꯗ ꯅꯣꯡꯗꯣꯜ ꯊꯛꯇ ꯊꯣꯛꯂꯤꯕ ꯊꯥꯖ ꯃꯍꯥꯛꯀꯤ ꯁꯛꯇꯝ ꯎꯕ ꯐꯪꯕ ꯂꯥꯏꯔꯕ ꯈꯥꯡꯄꯣꯛꯁꯪ ꯑꯗꯨꯗ ꯃꯤꯠꯂꯨ ꯄꯤꯔꯥꯡ ꯂꯦꯞꯄ ꯂꯩꯇꯅ ꯆꯦꯟꯊꯅꯤꯡꯉꯥꯏꯗꯅ ꯍꯤꯞꯂꯒ ꯋꯥꯈꯜ ꯃꯣꯟ ꯃꯣꯟ ꯈꯜꯂꯤ ꯂꯦꯝꯕ꯫ ꯂꯦꯝꯕ, "ꯑꯩꯍꯥꯛꯁꯤ ꯁꯤꯈ꯭ꯔꯁꯤꯔꯥ? ꯇꯥꯏꯕꯪꯒꯤ ꯂꯤꯂꯥ ꯑꯁꯤ ꯁꯥꯟꯅꯅꯤꯡꯕ ꯐꯥꯎꯔꯛꯇ꯭ꯔꯦ꯫ ꯃꯥꯏꯀꯩ ꯈꯨꯗꯤꯡ ꯇꯤꯡꯈꯪ ꯇꯨꯝꯕ ꯍꯨꯛꯇꯅ ꯊꯟꯕ ꯍꯥꯏꯕꯗꯣ ꯑꯣꯏꯔꯦ꯫ ꯑꯩꯒꯤ ꯃꯥꯏꯀꯩ ꯀꯗꯣꯝꯗꯅꯣ? ꯊꯥꯡꯒꯗꯧꯔꯤꯕ ꯈꯣꯡꯐꯝ ꯑꯁꯤꯅ ꯀꯗꯣꯝꯗꯅꯣ? ꯑꯩ ꯍꯥꯏꯐꯝ ꯈꯪꯗ꯭ꯔꯦ꯫ ꯀꯣꯛꯁꯦ ꯄꯨꯕ ꯉꯝꯗ꯭ꯔꯦ꯫" ꯇꯥꯟꯖꯥꯗꯨꯗ ꯃꯪꯂꯦꯝ ꯏꯁꯩ ꯉꯪꯗꯨꯅ ꯌꯨ ꯉꯥꯎꯗꯨꯅ ꯆꯪꯂꯛꯏ꯫ ꯃꯪꯂꯦꯝ ꯊꯣꯡꯗꯣ ꯏꯜꯂꯤ꯫ "ꯑꯦ, ꯊꯣꯡꯁꯤ ꯂꯣꯜꯂꯤꯅꯦ꯫ ꯂꯦꯝꯕ, ꯂꯦꯝꯕ, ꯂꯦꯝꯕꯧ, ꯇꯥꯕ꯭ꯔꯣ ꯏꯄꯥꯒꯤ ꯂꯦꯝꯕꯧ? ꯊꯣꯡꯒꯤ ꯄꯨꯅꯥꯁꯦ ꯑꯃꯨꯛꯇ ꯍꯥꯡꯉꯨꯅꯦꯍꯦ, ꯅꯪꯒꯤ ꯕꯕꯥ ꯍꯜꯂꯛꯂꯦꯅꯦ꯫ ꯇꯥꯗꯕ꯭ꯔꯣ ꯁꯤꯕꯣ? ꯂꯦꯝꯕꯧ, ꯂꯦꯝꯕꯧ, ꯇꯥꯕ꯭ꯔꯣ?" ꯂꯦꯝꯕ ꯃꯄꯥꯅ ꯂꯥꯎꯔꯛꯄꯗꯨ ꯇꯥꯔꯗꯨꯅ ꯃꯁꯥꯗꯣ ꯈꯪꯕꯣꯏ ꯀꯩꯕꯣꯏ, "ꯕꯕꯥ, ꯇꯥꯔꯦ, ꯇꯥꯔꯦ ꯕꯕꯥ, ꯍꯥꯡꯂꯒꯦ꯫" ꯊꯣꯡ ꯍꯥꯡꯂꯦ ꯂꯦꯝꯕꯅ꯫ ꯃꯪꯂꯦꯝ, "ꯀꯩꯗꯧꯔꯦ ꯂꯦꯝꯕ? ꯑꯗꯨꯛ ꯀꯨꯏꯅ ꯀꯧꯕ ꯇꯥꯗ꯭ꯔꯕꯗꯤ ꯇꯨꯝꯊꯔꯨꯔꯕ꯭ꯔꯥ?" ꯃꯈꯣꯜ ꯐꯩꯔꯤ ꯐꯩꯔꯤ ꯍꯥꯏꯔꯛꯏ꯫ ꯃꯄꯥꯒꯤ ꯃꯇꯧ ꯑꯗꯨ ꯎꯔꯒ ꯆꯥꯛꯈꯨꯝꯗ ꯆꯪꯗꯨꯅ ꯆꯥꯛ ꯊꯤꯒꯦ ꯍꯥꯏꯗꯨꯅ ꯆꯐꯨ ꯊꯥꯡꯗꯩ꯫ ꯋꯥ ꯃꯈꯥ ꯇꯥꯔꯛꯏ ꯂꯦꯝꯕꯅ꯫ ꯂꯦꯝꯕ, "ꯕꯕꯥ, ꯅꯁꯥꯅ ꯅꯁꯥꯕꯨ ꯑꯗꯨꯛ ꯌꯧꯅ ꯋꯥꯍꯟꯗꯨꯅ ꯄꯨꯟꯁꯤ ꯉꯟꯅ ꯄꯤꯈꯝꯅꯅꯕ ꯅꯁꯥꯅ ꯍꯣꯠꯅꯒꯅꯨ꯫" ꯃꯪꯂꯦꯝ, ꯃꯆꯥꯒꯤ ꯐꯖꯕ ꯋꯥꯍꯩ ꯀꯛꯅꯤꯡꯉꯥꯏ ꯌꯥꯎꯗ꯭ꯔꯕ ꯑꯗꯨ ꯇꯥꯕꯗ ꯍꯥꯏꯐꯦꯠ ꯃꯥꯏꯊꯣꯡ ꯅꯣꯛꯂꯞ ꯇꯧꯔꯒ, "ꯍꯦ ꯕꯕꯥꯒꯤ ꯂꯦꯝꯕ, ꯕꯕꯥ ꯈꯪꯉꯤꯅꯦꯍꯦ, ꯏꯆꯥꯅ ꯁꯤꯒꯨꯝꯕ ꯄꯥꯝꯗꯦ ꯍꯥꯏꯕꯁꯦ꯫ ꯑꯗꯨꯕꯨ ꯕꯕꯥꯁꯨ ꯋꯥꯈꯜꯁꯦ ꯏꯪꯊꯕ ꯇꯝꯂꯤꯕꯅꯤꯅꯦ꯫" ꯂꯦꯝꯕꯅ, "ꯕꯕꯥ, ꯏꯁꯥ ꯏꯪꯊꯔꯤꯕꯅꯤ ꯍꯥꯏꯗꯨꯅ ꯌꯨ ꯊꯛꯇꯨꯅ ꯏꯪꯊꯕ ꯃꯇꯧ ꯑꯁꯤ ꯕꯕꯥ ꯑꯩ ꯀꯌꯥ ꯄꯥꯝꯗꯦ꯫ ꯕꯕꯥꯗ ꯍꯪꯒꯠꯅ ꯈꯨꯝꯕꯁꯨ ꯅꯆꯥꯅ ꯄꯥꯝꯖꯗꯦ ꯕꯕꯥ꯫" ꯃꯪꯂꯦꯝ, "ꯏꯆꯥꯒꯤ ꯑꯄꯥꯝꯕ ꯕꯕꯥ ꯈꯪꯉꯤꯅꯦꯍꯦ꯫ ꯏꯆꯥꯒꯤ ꯅꯨꯡꯁꯤ ꯃꯥꯏꯊꯣꯡ ꯌꯦꯡꯖꯔꯒ ꯕꯕꯥ ꯌꯨ ꯃꯍꯥꯛꯀꯤ ꯃꯇꯦꯡ ꯂꯧꯗꯨꯅ ꯄꯣꯊꯥꯔꯤꯕꯅꯤꯅꯦ꯫" ꯂꯦꯝꯕ, "ꯊꯕꯛ ꯋꯥꯅ ꯁꯨꯕ ꯆꯠꯂꯨꯔꯒ ꯑꯗꯨꯒ ꯑꯃꯨꯛ ꯌꯨꯗꯨ ꯑꯃꯨꯛ ꯊꯛꯄ, ꯃꯗꯨꯅ ꯃꯩꯆꯥꯛꯇꯣ ꯀꯥꯎꯕ ꯉꯝꯒꯗꯧꯔꯤꯕ꯭ꯔꯥ ꯕꯕꯥ?" ꯃꯪꯂꯦꯝ, ꯂꯦꯝꯕ ꯋꯥ ꯉꯥꯡꯉꯤ꯫ "ꯉꯁꯤꯗꯤ ꯏꯆꯥꯁꯦ ꯌꯥꯔꯦ, ꯈꯔ ꯍꯥꯏꯔꯗꯤ ꯕꯕꯥ ꯂꯣꯏꯅ ꯈꯪꯉꯦ꯫ ꯂꯦꯝꯕ, ꯕꯕꯥꯒꯨꯝꯕ ꯑꯃꯅ ꯑꯗꯨꯃꯥꯏꯅ ꯇꯧꯕꯗꯣ ꯅꯆꯥ ꯑꯩꯅ ꯄꯥꯝꯗꯦ, ꯄꯦꯟꯗꯦ꯫ ꯐꯔꯁꯨ ꯐꯠꯇ꯭ꯔꯁꯨ ꯕꯕꯥ ꯋꯥ ꯃꯈꯥ ꯇꯥꯒꯦ ꯇꯧꯕꯒ꯫ ꯃꯪꯂꯦꯝ, ꯌꯥꯔꯦ ꯂꯦꯝꯕ, ꯕꯕꯥ ꯆꯥꯛ ꯆꯥꯔꯒꯦ, ꯑꯗꯨꯒ ꯄꯣꯊꯥꯅꯕ ꯇꯧꯔꯒꯦ꯫ ꯏꯄꯥ ꯏꯆꯥꯒꯤ ꯅꯨꯡꯉꯥꯏꯔꯕ ꯐꯛꯂꯥꯡ ꯋꯥꯏ ꯇꯩꯗꯨꯅ ꯏꯄꯥꯅ ꯏꯆꯥꯒꯤꯗꯃꯛ ꯁꯥꯕ ꯁꯪꯒꯥꯏ ꯑꯁꯤꯗ ꯏꯄꯥ ꯏꯆꯥ ꯄꯣꯊꯥꯔꯁꯤ꯫ ꯂꯦꯝꯕꯅ, ꯍꯣꯏ, ꯑꯗꯣ ꯑꯩ ꯃꯇꯝ ꯈꯔꯗꯤ ꯕꯕꯥ ꯀꯣꯂꯦꯖ ꯆꯠꯂꯨꯔꯒꯦ꯫ ꯑꯩꯁꯨ ꯕꯕꯥꯒꯤ ꯃꯇꯦꯡ ꯈꯔ ꯄꯥꯡꯕ ꯂꯥꯛꯀꯦ ꯕꯕꯥꯒꯤ ꯊꯕꯛ ꯁꯨꯕ ꯆꯠꯄꯗꯨꯗ꯫ ꯃꯪꯂꯦꯝ ꯆꯥꯛ ꯍꯨꯛꯀꯦ ꯇꯧꯕꯒ ꯍꯨꯛꯇꯕꯤ ꯃꯁꯦꯡ ꯃꯔꯥꯡ ꯃꯃꯤꯠ ꯑꯗꯨꯒ ꯃꯔꯣꯜ ꯐꯔꯤ ꯐꯔꯤ, "ꯂꯦꯝꯕ, ꯅꯍꯥꯛꯅ ꯍꯥꯏꯔꯤꯕꯗꯨ ꯀꯩꯅꯣ? ꯀꯣꯂꯦꯖ ꯅꯣꯡꯃꯇ ꯂꯦꯞꯇꯕ ꯅꯍꯥꯛꯅ, ꯅꯪ ꯀꯩꯗꯧꯔꯦ ꯍꯥꯏꯌꯨꯁꯦ? ꯀꯩꯗꯧꯔꯒꯦ ꯍꯥꯏ ꯕꯕꯥꯗ?" ꯂꯦꯝꯕ, "ꯀꯩꯁꯨ ꯇꯧꯗꯦ ꯕꯕꯥ, ꯑꯩ ꯃꯇꯝ ꯈꯔ ꯕꯕꯥꯒꯤ ꯃꯇꯨꯡ ꯏꯟꯖꯒꯦ ꯇꯧꯕꯅꯤ꯫" ꯃꯪꯂꯦꯝ, "ꯃꯗꯨ ꯌꯥꯗꯦꯀꯣ, ꯃꯍꯩ ꯇꯝꯂꯤꯕ ꯑꯃꯅ ꯑꯗꯨꯝꯅ ꯇꯧꯕ ꯕꯕꯥ ꯄꯥꯝꯗꯦ, ꯑꯗꯨꯃꯥꯏꯅ ꯇꯧꯒꯅꯨ꯫ ꯂꯦꯝꯕ, ꯕꯕꯥꯅ ꯉꯝꯂꯤꯈꯩ ꯏꯆꯥꯒꯤ ꯍꯣꯠꯅꯈꯤꯒꯅꯤ꯫ ꯕꯕꯥꯒꯤ ꯍꯛꯆꯥꯡꯅ ꯆꯦꯜꯂꯤꯕ ꯏ ꯑꯁꯤꯅ ꯆꯦꯜꯂꯤ ꯐꯥꯎꯕ ꯑꯉꯥꯎꯕ ꯅꯄꯥ ꯑꯣꯏꯖꯔꯕꯁꯨ ꯏꯆꯥꯕꯨ ꯃꯇꯤꯛ ꯆꯥꯅꯕꯗꯤ ꯑꯩ ꯍꯣꯠꯅꯔꯝꯈꯤꯒꯅꯤꯅꯦ, ꯂꯦꯝꯕ꯫" ꯂꯦꯝꯕ ꯃꯄꯥꯒꯤ ꯅꯨꯡꯁꯤꯕ ꯋꯥꯍꯩ ꯑꯗꯨ ꯇꯥꯔꯒ ꯈꯥꯝꯕ ꯉꯝꯗꯗꯨꯅ ꯐꯃꯨꯡ ꯑꯗꯨꯗ ꯃꯃꯥꯏ ꯑꯗꯨ ꯎꯞꯁꯜꯂꯒ ꯐꯤ ꯑꯃꯅ ꯈꯨꯝꯂꯒ ꯀꯞꯂꯤ꯫ ꯄꯦꯟꯅ ꯃꯈꯣꯜꯗꯤ ꯊꯣꯛꯇꯦ, ꯃꯄꯥ ꯇꯥꯈꯤꯅꯤ ꯍꯥꯏꯗꯨꯅ꯫ ꯃꯪꯂꯦꯝ ꯆꯥꯛ ꯆꯥꯕ ꯂꯣꯏꯗꯨꯅ ꯃꯆꯥꯒꯤ ꯃꯅꯥꯛꯇ ꯆꯪꯉꯛꯏ꯫ ꯑꯗꯨꯒ, "ꯂꯦꯝꯕ, ꯇꯥꯕ꯭ꯔꯣ ꯅꯪꯕꯣ? ꯇꯨꯝꯂꯕ꯭ꯔꯣ ꯕꯕꯥꯒꯤ ꯂꯦꯝꯕ?" ꯂꯦꯝꯕ, "ꯕꯕꯥ ꯇꯨꯝꯂꯦ꯫" ꯃꯪꯂꯦꯝ, "ꯇꯨꯝꯂꯣ, ꯇꯨꯝꯂꯣ꯫" ꯃꯪꯂꯦꯝ ꯆꯤꯡꯗꯤ ꯆꯤꯡꯅꯖꯩ, ꯃꯆꯥꯒꯤ ꯈꯪꯍꯧꯗꯅ ꯍꯥꯏꯔꯛꯄ ꯋꯥꯍꯩꯁꯤꯡ ꯑꯃꯗꯤ ꯃꯆꯥꯒꯤ ꯃꯑꯣꯡ ꯃꯇꯧ ꯑꯗꯨ꯫ ꯂꯦꯝꯕ, "ꯍꯌꯦꯡ ꯑꯁꯤ ꯀꯝꯗꯧꯕ? ꯑꯩꯅ ꯑꯃꯨꯛ ꯇꯧꯒꯗꯧꯔꯤꯕ ꯑꯁꯤꯅ ꯀꯔꯤ ꯊꯣꯛꯑꯒꯕ? ꯑꯁ, ꯑꯩꯒꯤ ꯄꯨꯟꯁꯤꯁꯦ" ꯍꯥꯏꯗꯨꯅ ꯂꯦꯝꯕ ꯌꯥꯝꯅ ꯃꯊꯥ ꯁꯥꯅ ꯍꯤꯞꯂꯝꯃꯤ꯫ ꯑꯁꯨꯝꯅ ꯑꯍꯤꯡꯒꯤ ꯃꯇꯝ ꯑꯗꯣ ꯂꯣꯏꯈ꯭ꯔꯦ꯫ ꯅꯣꯡꯗꯣꯜꯊꯛꯇ ꯉꯉꯥꯟꯅꯕ ꯃꯆꯨꯒꯤ ꯅꯨꯃꯤꯠ ꯃꯍꯥꯛꯅ ꯑꯁꯪꯕꯇꯅ ꯊꯜꯂꯕ ꯆꯤꯡꯃꯥꯏ ꯑꯅꯤꯒꯤ ꯀꯥꯔꯛꯇ ꯉꯥꯜꯂꯛꯂꯦ꯫ ꯎꯄꯥꯜ ꯋꯥꯄꯥꯜ, ꯎꯆꯦꯛ ꯋꯥꯌꯥ, ꯌꯦꯟ ꯀꯌꯥꯅ ꯈꯣꯡꯗꯨꯅ ꯇꯨꯝꯂꯤꯕ ꯃꯤꯑꯣꯏꯕ ꯀꯌꯥꯕꯨ ꯍꯧꯗꯣꯛꯇꯨꯅ ꯌꯥꯀꯥꯏꯍꯜꯂꯦ꯫ ꯂꯦꯝꯕ ꯉꯟꯅ ꯍꯧꯒꯠꯇꯨꯅ ꯄꯤꯛꯂꯕ ꯈꯥꯡꯕꯣꯛꯁꯪ ꯑꯗꯨꯒꯤ ꯑꯀꯣꯏꯕ ꯑꯗꯨ ꯁꯤꯠ ꯅꯥꯟꯅ ꯋꯥꯏꯁꯤꯠ ꯋꯥꯏꯁꯦꯝꯗꯨꯅ ꯁꯤꯠ ꯅꯥꯟꯅ ꯂꯣꯏꯁꯤꯜꯂꯤ꯫ ꯃꯄꯥ ꯃꯪꯂꯦꯝꯁꯨ ꯍꯧꯒꯠꯂꯛꯑꯦ꯫ ꯀꯣꯔꯧ ꯃꯍꯥꯛꯄꯨ ꯈꯨꯔꯨꯝꯖꯩ꯫ ꯃꯪꯂꯦꯝ, "ꯀꯣꯂꯦꯖ ꯆꯠꯄ ꯊꯦꯡꯈꯤꯅꯤ ꯂꯦꯝꯕ, ꯂꯣꯏꯁꯤꯟꯅꯕ ꯇꯧꯖꯔꯣ, ꯕꯕꯥ ꯃꯈꯥ ꯇꯥꯕꯗꯨꯗꯤ ꯕꯕꯥ ꯂꯣꯏꯁꯤꯜꯂꯒꯦ꯫" ꯂꯦꯝꯕ, "ꯌꯥꯅꯤ ꯕꯕꯥ, ꯍꯛꯆꯥꯡ ꯁꯥꯖꯦꯜ ꯑꯃꯒꯨꯝꯅ ꯁꯨꯝ ꯇꯧꯕꯅꯦ꯫ ꯕꯕꯥꯁꯨ ꯂꯣꯏꯁꯤꯟꯅꯕ ꯇꯧꯕꯤꯔꯣ꯫ ꯃꯤꯅ ꯋꯥ ꯉꯥꯡꯍꯟꯕ ꯑꯩ ꯄꯥꯝꯗꯦ ꯕꯕꯥ꯫" ꯃꯪꯂꯦꯝ, "ꯍꯣꯏ ꯍꯣꯏ, ꯆꯥꯛꯇꯣ ꯕꯕꯥꯅ ꯊꯣꯡꯕꯤꯔꯒꯦ꯫ ꯑꯌꯨꯛ ꯑꯉꯟꯕꯒꯤ ꯋꯥꯈꯜ ꯐ꯭ꯔꯦꯁ ꯑꯣꯏꯔꯤꯉꯩꯗ ꯂꯥꯏꯔꯤꯛꯇꯣ ꯉꯥꯏꯍꯥꯛ ꯄꯥꯎꯀꯣ꯫ ꯕꯕꯥ ꯑꯁ꯭ꯋꯥꯏ ꯐꯥꯎꯗ ꯊꯣꯛꯑꯒ ꯈꯕꯔ ꯉꯥꯏꯍꯥꯛ ꯄꯥꯔꯨꯒꯦꯀꯣ꯫" ꯑꯁꯨꯝꯅ ꯃꯪꯂꯦꯝ ꯋꯥꯀꯤꯡ ꯊꯣꯛꯈ꯭ꯔꯦ꯫ ꯂꯦꯝꯕ, ꯃꯆꯥꯗꯣ ꯂꯩꯇꯥꯐꯝ ꯈꯪꯖꯗꯦ꯫ ꯅꯨꯡꯁꯨꯛ ꯅꯨꯡꯖꯥꯅꯕ, ꯃꯁꯥ ꯑꯗꯨꯗ ꯌꯥꯝꯅ ꯅꯨꯡꯉꯥꯏꯇꯕ, ꯈꯟꯖꯤꯜꯂꯨꯔꯒ ꯊꯃꯣꯏ ꯀꯥꯏꯕ, ꯃꯄꯥꯒꯤ ꯃꯇꯧ ꯎꯔꯒ ꯍꯦꯟꯅꯁꯨ ꯀꯥꯏꯖꯩ꯫ ꯀꯔꯤ ꯇꯧꯒꯗꯕꯅꯣ ꯍꯥꯏꯕ ꯐꯥꯎꯕ ꯃꯁꯥꯗꯣ ꯈꯪꯖꯗ꯭ꯔꯕ ꯑꯣꯏꯔꯦ꯫ ꯁꯣꯝꯗ ꯋꯥꯀꯤꯡ ꯁꯨꯝ ꯆꯦꯜꯂꯛꯄꯅ ꯃꯪꯂꯦꯝ ꯍꯣꯇꯦꯜꯗ ꯆꯥ ꯒ꯭ꯂꯥꯁ ꯑꯃ ꯊꯛꯀꯦ ꯍꯥꯏꯗꯨꯅ ꯐꯝꯊꯩ꯫ ꯍꯣꯇꯦꯜꯒꯤ ꯏꯅꯦꯅ, "ꯍꯩꯃꯥ, ꯇꯥꯗ ꯃꯪꯂꯦꯝ, ꯏꯊꯥ ꯊꯥꯖꯗꯅ ꯉꯁꯤꯁꯤꯕꯣ?" ꯃꯪꯂꯦꯝ, "ꯆꯥ ꯒ꯭ꯂꯥꯁ ꯑꯃ ꯁꯨꯝ ꯊꯛꯀꯦ ꯍꯥꯏꯗꯨꯅ ꯆꯪꯂꯛꯄꯅꯤ, ꯈꯕꯔ ꯂꯥꯛꯄ ꯅꯠꯇ꯭ꯔꯣ?" ꯏꯅꯦ ꯑꯗꯨꯅ, "ꯂꯥꯛꯄꯅꯤ, ꯂꯥꯛꯄꯅꯤ, ꯁꯦ ꯁꯤꯗ ꯂꯩꯔꯦ, ꯄꯥꯎ꯫" ꯃꯪꯂꯦꯝꯅ ꯈꯕꯔꯗꯨ ꯂꯧꯗꯨꯅ ꯄꯥꯔꯤ꯫ ꯆꯥꯁꯨ ꯄꯤꯔꯛꯇꯨꯅ ꯊꯛꯂꯤ꯫ ꯇꯥꯟꯖꯥꯗꯨꯗ ꯆꯥꯎꯔꯦꯜ ꯀꯧꯕ ꯃꯍꯥꯛꯀ ꯌꯥꯝꯅ ꯌꯦꯡꯊꯤꯅꯕ, ꯃꯍꯥꯛꯅ ꯑꯗꯨꯝ ꯍꯟꯗꯨꯅ ꯈꯠꯅꯕ ꯑꯗꯨꯃꯛ ꯇꯣꯛꯈꯤꯕ ꯆꯥꯎꯔꯦꯜ ꯆꯪꯉꯛꯏ꯫ ꯆꯥꯎꯔꯦꯜ, "ꯑꯦ, ꯄꯤꯁꯛ ꯏꯕꯦꯝꯃ, ꯅꯍꯥꯛꯀꯤ ꯆꯥꯗꯣ ꯑꯩꯁꯨ ꯑꯃꯠꯇ ꯊꯛꯆꯒꯦꯗꯅ꯫" ꯏꯅꯦꯅ, "ꯑꯁ, ꯀꯔꯝ ꯊꯣꯛꯑꯒꯕ ꯑꯅꯤꯁꯦ ꯑꯃꯨꯛ ꯊꯦꯡꯅꯔꯕ? ꯑꯦ, ꯁꯤꯕꯨ ꯃꯪꯂꯦꯝ ꯅꯠꯇ꯭ꯔꯣ? ꯎꯗꯅ ꯀꯨꯏꯔꯦꯗ꯫" ꯃꯪꯂꯦꯝ, "ꯍꯩꯃꯥ, ꯆꯥꯎꯔꯦꯜ, ꯃꯥꯅꯦ, ꯑꯩ ꯃꯪꯂꯦꯝꯅꯤ꯫" ꯃꯈꯥ ꯇꯥꯗ ꯈꯕꯔꯗꯣ ꯄꯥꯈꯤ꯫ ꯆꯥꯎꯔꯦꯜ ꯃꯪꯂꯦꯝꯗ ꯂꯦꯟꯅꯒꯦ ꯃꯇꯥꯒꯨꯝ꯫ ꯆꯥꯎꯔꯦꯜ, "ꯄꯤꯁꯛ, ꯏꯆꯥꯅꯨꯄꯥ ꯑꯃꯈꯛ ꯌꯥꯎꯖꯕꯗꯨꯁꯨ ꯍꯟꯗꯛ ꯒ꯭ꯔꯦꯖꯨꯑꯦꯁꯟ ꯂꯣꯏꯔꯛꯑꯅꯤ, ꯃꯀꯣꯛꯇ ꯇꯥꯏ ꯍꯥꯏꯔꯤꯅꯦ ꯑꯩ ꯇꯥꯕꯗ꯫ ꯑꯁ, ꯋꯥꯈꯜꯒꯁꯦ ꯅꯨꯡꯉꯥꯏꯈ꯭ꯔꯦ, ꯅꯨꯡꯉꯥꯏꯈ꯭ꯔꯦ ꯍꯧꯖꯤꯛꯀꯥꯟꯁꯦ꯫" ꯄꯤꯁꯛ ꯏꯅꯦ, "ꯍꯩꯃꯥ, ꯑꯗꯨꯗꯤ ꯅꯨꯡꯉꯥꯏꯕ ꯄꯥꯎꯅꯤ ꯇꯥꯗ ꯃꯪꯂꯦꯝ, ꯅꯍꯥꯛꯀꯤ ꯅꯆꯥꯗꯨꯁꯨ ꯀꯣꯂꯦꯖꯀꯤ ꯃꯀꯣꯛꯇ ꯑꯣꯏ ꯍꯥꯏꯗꯅ ꯍꯥꯏꯗꯥꯏꯅꯦ?" ꯃꯪꯂꯦꯝ, "ꯑꯧ, ꯑꯣꯏ ꯍꯥꯏꯕꯅꯤ꯫ ꯏꯆꯥꯒꯤ ꯑꯐꯕꯒ ꯀꯣꯊꯣꯛꯇꯨꯅ ꯇꯧꯗꯅ ꯊꯥꯒꯠꯄꯁꯤ ꯃꯁꯤ ꯇꯧꯍꯩꯗꯦꯗ꯫ ꯑꯐꯕ ꯃꯤ ꯑꯃꯒꯤ ꯅꯠꯇꯦ, ꯃꯤꯌꯥꯝꯅ ꯈꯪꯂꯛꯀꯗꯕꯅꯤ꯫ ꯑꯩꯅ ꯍꯥꯏꯗꯅ ꯄꯤꯁꯛ ꯅꯍꯥꯛꯅ ꯈꯪꯂꯤꯕ ꯑꯗꯨ ꯃꯉꯥꯏꯔꯦꯅꯦ꯫" ꯆꯥꯎꯔꯦꯜ, "ꯁ꯭ꯋꯥꯏꯗ ꯂꯩꯕ ꯄꯦꯠꯄꯥ ꯄꯦꯠꯄꯥ ꯀꯣꯂꯦꯖ ꯑꯁꯤꯒ ꯃꯥꯟꯅꯕ ꯌꯥꯕ ꯅꯠꯇꯦꯗ꯫ ꯑꯥꯗ ꯃꯄꯥꯟ ꯂꯝꯗ ꯇꯝꯕ ꯍꯥꯏꯕꯁꯤꯒ ꯌꯥꯝ ꯊꯤꯅ ꯈꯦꯠꯅꯈ꯭ꯔꯕ ꯖꯥꯠꯅꯤꯗ꯫" ꯃꯪꯂꯦꯝ, "ꯃꯄꯥꯟꯗ ꯂꯩꯔꯒ ꯍꯦꯛꯇ ꯐꯕ ꯅꯠꯇꯦ, ꯍꯦꯛꯇ ꯍꯩꯕ ꯅꯠꯇꯦ꯫ ꯏꯔꯝꯗꯝꯒꯤ ꯑꯐꯕꯁꯨ ꯈꯟꯗꯣꯛꯂꯒ ꯃꯄꯥꯟ ꯂꯝꯅ ꯐꯩ ꯑꯗꯨ ꯑꯗꯥ ꯍꯥꯏꯔꯤꯕꯗꯨꯁꯨ ꯂꯥꯟꯕ ꯂꯥꯛꯀꯅꯤ꯫" ꯆꯥꯎꯔꯦꯜ, "ꯇꯝꯍꯟꯕ ꯉꯝꯗꯕꯁꯤꯡꯅꯁꯨ ꯑꯗꯨꯝꯅ ꯍꯥꯏꯅꯕ ꯇꯥꯏ꯫" ꯃꯪꯂꯦꯝ ꯄꯥꯏꯔꯤꯕ ꯒ꯭ꯂꯥꯁꯇꯨ ꯇꯥꯞ ꯄꯥꯏꯁꯤꯜꯂꯤ꯫ ꯄꯤꯁꯛ, ꯂꯦꯝꯕꯒꯤ ꯃꯇꯧ ꯑꯗꯨ ꯎꯔꯗꯨꯅ, "ꯌꯥꯔꯦ ꯇꯥ ꯆꯥꯎꯔꯦꯜ, ꯋꯥꯔꯤꯁꯤ ꯂꯣꯏꯁꯤꯜꯂꯁꯤ ꯑꯌꯨꯛ ꯉꯟꯕꯁꯤꯗ꯫" ꯆꯥꯎꯔꯦꯜ, ꯀꯩꯗꯧꯔꯦ ꯍꯥꯏꯕꯅꯣꯅꯦ? ꯑꯩꯈꯣꯏꯒꯤ ꯑꯄꯤꯛꯄ ꯈꯨꯡꯒꯪ ꯑꯁꯤꯗ ꯑꯩꯅ ꯍꯥꯏꯈꯤꯕ ꯋꯥ ꯀꯛꯄ ꯉꯝꯕ ꯀꯅꯥꯁꯨ ꯂꯩꯇꯦꯗ꯫ ꯀꯛꯂꯛꯄ ꯃꯤꯗꯨꯁꯨ ꯑꯩꯅ꯫ ꯃꯪꯂꯦꯝ, ꯃꯁꯥꯗꯣ ꯁꯥꯎꯅꯤꯡꯕꯅꯗꯤ ꯈꯣꯏꯔꯥꯡ ꯈꯣꯏꯁꯥꯎꯅꯕꯅ ꯊꯜꯂꯦ, ꯑꯗꯨꯕꯨ ꯃꯁꯥꯗꯣ ꯌꯥꯔꯤꯈꯩ ꯐꯥꯊꯖꯩ꯫ ꯃꯪꯂꯦꯝ, ꯄꯤꯁꯛ ꯀꯌꯥ ꯇꯥꯔꯦ ꯑꯩꯒꯤ ꯄꯩꯁꯥꯗꯣ? ꯍꯥꯏꯗꯨꯅ ꯍꯥꯏꯔꯛꯂꯝꯃꯤ꯫ ꯄꯤꯁꯛ, ꯂꯨꯄꯥ 10ꯗꯪ ꯄꯤꯕꯤꯔꯝꯃꯣ꯫ ꯃꯪꯂꯦꯝ ꯐꯨꯔꯤꯠꯈꯥꯎꯗꯒꯤ ꯈꯣꯏꯍꯨꯝ ꯍꯨꯝꯖꯩ, ꯄꯩꯁꯥ ꯁꯠꯇꯣꯛꯆꯩ꯫ ꯆꯥꯎꯔꯦꯜ, ꯑꯩ ꯄꯤꯍꯧꯔꯒꯦꯅꯦ ꯃꯪꯂꯦꯝ, ꯅꯍꯥꯛꯀꯤꯗꯨꯁꯨ ꯌꯥꯎꯗ꯭ꯔꯕ ꯖꯥꯠꯂꯥ? ꯃꯪꯂꯦꯝ, ꯆꯥꯎꯔꯦꯜ, ꯅꯪ ꯉꯁꯥꯏꯗꯩ ꯍꯥꯏꯔꯤꯗꯣ ꯀꯅꯥꯗꯅꯣ? ꯑꯩꯅ ꯇꯥꯒꯦꯅ ꯇꯥꯕꯅꯤ꯫ ꯄꯤꯁꯛ, ꯑꯦ, ꯇꯥꯗ ꯃꯪꯂꯦꯝ, ꯁꯥꯎꯕꯤꯅꯨ, ꯁꯥꯎꯕꯤꯅꯨꯁꯦ꯫ ꯆꯥꯎꯔꯦꯜ, ꯈꯣꯏꯍꯨꯝ ꯍꯨꯝꯕꯗꯨꯗ ꯌꯥꯎꯗ꯭ꯔꯕꯗꯤ ꯑꯩ ꯄꯤꯍꯧꯔꯒꯦ ꯇꯧꯖꯕꯅꯤ꯫ ꯃꯪꯂꯦꯝ, 10 ꯆꯠꯄꯤ ꯑꯃ ꯃꯅꯨꯡꯗ ꯌꯥꯎꯕꯗꯣ ꯁꯠꯇꯣꯔꯛꯂꯒ, ꯁꯦ ꯄꯤꯁꯛ, ꯁꯤꯗ ꯂꯩꯔꯦ ꯅꯍꯥꯛꯀꯤ ꯂꯨꯄꯥ 10ꯁꯦ꯫ ꯄꯤꯁꯛ, ꯇꯥꯗ, ꯑꯩ ꯂꯧꯗ꯭ꯔꯕꯁꯨ ꯌꯥꯔꯕꯅꯤ, ꯑꯗꯨꯕꯨ ꯑꯩꯁꯨ ꯌꯨꯝ ꯑꯃ ꯄꯨꯕꯅꯤꯅ ꯂꯧꯖꯔꯕꯅꯤꯀꯣ꯫ ꯃꯪꯂꯦꯝ, ꯍꯩ ꯍꯩ, ꯀꯩꯒꯤ ꯂꯧꯔꯣꯏꯗꯣꯏꯅꯣ? ꯂꯧꯒꯗꯕꯅꯤ꯫ ꯑꯁꯨꯃꯟ ꯍꯥꯏꯕ ꯃꯤꯒꯤ ꯃꯄꯣꯠ ꯃꯔꯜ ꯃꯠꯂꯒ ꯅꯨꯡꯉꯥꯏꯕ ꯃꯤꯕꯨ ꯁꯨꯝꯂꯒ ꯆꯥꯕ ꯃꯤꯁꯤꯡꯒꯤ ꯃꯇꯧ ꯏꯆꯜꯗꯤ ꯇꯝꯒꯅꯨꯀꯣ꯫ ꯅꯪ ꯇꯥꯗ ꯆꯠꯂꯨꯈꯤꯒꯦꯀꯣ꯫ ꯆꯥꯎꯔꯦꯜ, ꯁꯤꯌꯥ, ꯀꯔꯤ ꯋꯥꯍꯩꯅꯣ ꯁꯛꯇꯥꯁꯤꯒ꯫ ꯁꯦ ꯄꯤꯁꯛ, ꯑꯩꯒꯤ ꯀꯌꯥ ꯇꯥꯔꯦ? ꯁꯦ 500ꯅꯤ, ꯂꯧꯁꯜꯂꯣ꯫ ꯄꯤꯁꯛ, ꯌꯥꯔꯅꯤ ꯇꯥꯗ, ꯑꯩꯒꯤ ꯑꯇꯥꯃꯜꯗꯨ ꯈꯛꯇ ꯄꯤꯕꯤꯌꯨ꯫ ꯆꯥꯎꯔꯦꯜ, ꯍꯦꯔꯥ, ꯏꯀꯥꯏꯔꯤꯕ ꯒꯥꯏꯗꯨꯔꯣ ꯅꯍꯥꯛꯀꯤꯁꯤꯕꯣ? ꯏꯀꯥꯏꯅꯨ, ꯏꯀꯥꯏꯅꯨ꯫ ꯁꯦ, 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 ꯂꯧꯁꯜꯂꯨꯅꯦ꯫ ꯄꯤꯁꯛ, ꯇꯥꯗ, ꯂꯨꯄꯥ 10 ꯈꯛ ꯇꯥꯖꯩ ꯑꯩꯒꯤꯁꯦ꯫ ꯑꯩ ꯍꯥꯏꯖꯈ꯭ꯔꯦ꯫ ꯁꯦ, ꯍꯟꯖꯔꯛꯀꯦ ꯑꯗꯨꯗꯤ꯫ ꯆꯥꯎꯔꯦꯜ, ꯑꯁ, ꯍꯜꯂꯣ, ꯍꯜꯂꯣ꯫ ꯂꯦꯝꯅ ꯂꯧ ꯍꯥꯏꯕ ꯌꯥꯗ꯭ꯔꯕꯅꯤꯅ꯫ ꯄꯤꯁꯛ, ꯁꯦ, ꯁꯤꯗ ꯂꯩꯔꯦ ꯇꯥꯗ꯫ ꯆꯥꯎꯔꯦꯜ ꯄꯩꯁꯥ ꯄꯥꯏꯔꯒ ꯆꯠꯈ꯭ꯔꯦ꯫ ꯄꯤꯁꯛ, ꯑꯅꯤꯁꯤꯒꯤ ꯃꯒꯨꯟꯁꯦ ꯀꯌꯥꯗ ꯈꯦꯠꯅꯈ꯭ꯔꯕꯅꯣ? ꯂꯥꯏꯔꯤꯛ ꯂꯥꯏꯁꯨ ꯍꯩꯕ, ꯃꯤꯒꯤ ꯍꯧꯅ ꯂꯣꯟꯆꯠ ꯈꯪꯕ, ꯑꯁꯤꯒꯨꯝꯕ ꯀꯌꯥ ꯑꯁꯤ ꯌꯦꯡꯉꯨ꯫ ꯑꯃꯁꯤꯗꯅ ꯄꯩꯁꯥ ꯄꯥꯏꯔꯦ ꯍꯥꯏꯗꯨꯅ ꯅꯥꯄꯜ ꯀꯌꯥꯗ ꯂꯩꯔꯤꯕꯅꯣ? ꯑꯋꯥꯕꯗ ꯃꯇꯦꯡ ꯄꯥꯡꯕ ꯑꯗꯨꯕꯨ ꯃꯍꯥꯛꯀꯤꯗꯤ ꯅꯠꯇꯦ꯫ ꯑꯗꯨꯅ ꯑꯩꯍꯥꯛꯁꯨ ꯑꯩꯒꯤ ꯑꯉꯝꯕ ꯈꯛ ꯂꯧꯖꯕ ꯇꯥꯕꯅꯤ꯫ ꯑꯁꯨꯝꯅ ꯂꯦꯝꯕ ꯃꯪꯂꯦꯝ ꯆꯥꯛ ꯆꯥꯕ ꯂꯣꯏꯔꯦ꯫ ꯃꯪꯂꯦꯝ, ꯀꯩꯅꯣ ꯊꯦꯡꯗ꯭ꯔꯤꯕꯣ? ꯅꯪ ꯍꯧꯖꯤꯛ ꯐꯥꯎꯕ ꯂꯣꯏꯁꯤꯟꯗ꯭ꯔꯤꯕꯣ ꯁꯤꯕꯣ? ꯂꯦꯝꯕ, ꯌꯥꯅꯤ ꯕꯕꯥ, ꯂꯣꯏꯁꯤꯜꯂꯗꯕꯅꯤ꯫ ꯕꯕꯥ ꯍꯥꯟꯅ ꯆꯠꯄꯤꯔꯣ, ꯑꯩꯁꯨ ꯂꯣꯏꯁꯤꯜꯂꯗꯕꯅꯤ꯫ ꯃꯪꯂꯦꯝ, ꯆꯤꯡꯗꯤ ꯆꯤꯡꯅꯩ ꯃꯆꯥꯒꯤ ꯋꯥꯐꯝꯗꯣ ꯇꯥꯕꯗ꯫ ꯐꯔꯦ, ꯐꯔꯦ, ꯑꯗꯨꯗꯤ ꯕꯕꯥ ꯆꯠꯂꯨꯈꯤꯒꯦꯀꯣ꯫ ꯃꯪꯂꯦꯝ ꯃꯍꯥꯛꯀꯤ ꯊꯕꯛ ꯁꯨꯐꯝ ꯑꯣꯏꯔꯤꯕ ꯑꯗꯨꯒꯤ ꯖꯨꯒꯥꯂꯤ ꯑꯣꯏꯗꯨꯅ ꯃꯤꯒꯤꯗ ꯊꯕꯛ ꯁꯨꯕ ꯌꯥꯎꯔꯤꯕꯅꯤ꯫ ꯂꯦꯝꯕ ꯃꯄꯥꯗꯨ ꯎꯆꯤꯟ ꯅꯥꯆꯤꯟꯅ ꯆꯠꯈ꯭ꯔꯦ, ꯑꯗꯨꯕꯨ ꯇꯧꯐꯝ ꯈꯪꯖꯔꯝꯗꯦ꯫ ꯃꯆꯤꯟ ꯊꯤꯕ ꯍꯩꯇꯕ ꯂꯦꯝꯕ ꯃꯄꯥꯗ ꯃꯆꯤꯟ ꯊꯤꯕꯗꯨꯗ ꯃꯁꯥꯁꯨ ꯌꯥꯝꯅ ꯅꯨꯡꯉꯥꯏꯔꯝꯗꯦ꯫ ꯑꯗꯨꯕꯨ ꯇꯥꯏꯕꯪꯒꯤ ꯀꯨꯝꯍꯩ ꯃꯍꯥꯛ ꯁꯥꯟꯅꯕ ꯇꯥꯕꯅꯤ, ꯌꯦꯡꯕ ꯇꯥꯕꯅꯤ ꯍꯥꯏꯗꯨꯅ ꯈꯜꯂꯒ ꯂꯩꯖꯩ꯫ ꯁꯣꯝꯗ ꯀꯣꯂꯦꯖꯇꯅꯤ꯫